ꯑꯩꯈꯣꯏꯒꯤ ꯃꯅꯤꯄꯨꯔꯤꯅꯤ ꯍꯥꯏꯖꯔꯒ ꯃꯁꯤ ꯃꯈꯣꯏꯗ ꯅꯨꯡꯉꯥꯏꯖꯕ, ꯃꯈꯣꯏꯗ ꯆꯥꯎꯊꯣꯛꯆꯕꯒꯤ ꯋꯥꯈꯜꯁꯦ ꯈꯔ ꯃꯥꯡꯉꯛꯄꯁꯦ ꯑꯩꯈꯣꯏ ꯎꯔꯦ꯫ ꯃꯁꯤ ꯃꯥꯡꯉꯛꯏꯁꯤ ꯀꯔꯤꯒꯤꯅꯣ? ꯃꯥꯡꯉꯛꯏꯁꯤꯗ ꯑꯌꯥꯝꯕ, ꯃꯁꯤꯗ ꯃꯥꯡꯅꯕꯒꯤ ꯃꯔꯝ ꯌꯥꯝ ꯌꯥꯝ ꯂꯩꯈ꯭ꯔꯦ꯫ ꯑꯗ ꯍꯧꯖꯤꯛꯀꯤ ꯑꯦꯅꯤ ꯀꯥꯏꯟ ꯑꯣꯐ ꯃꯨꯞꯃꯦꯟ ꯑꯃ ꯁꯥꯒꯠꯄ, any kind of specially arm movement ꯑꯃ ꯇꯧꯕꯗ ꯅꯥꯒꯥꯒꯤꯁꯨ ꯍꯥꯏꯔꯤꯕ ꯌꯨꯅꯤꯇꯤꯁꯤ ꯄꯨꯔꯛꯅꯕ ꯍꯣꯠꯅꯕꯗ ꯅꯥꯒꯥꯒꯤ ꯀꯩꯅꯣ ꯇꯧꯈ꯭ꯔꯦ, ꯍꯥꯏꯔꯤꯕ ꯑꯥꯏꯗꯦꯟꯇꯤꯇꯤꯁꯤ ꯄꯨꯊꯣꯛꯈ꯭ꯔꯦ꯫ ꯁꯤꯃꯤꯂꯔꯂꯤ, ꯑꯩꯈꯣꯏ ꯀꯨꯀꯤꯒꯤꯁꯨ, ꯀꯨꯀꯤꯒꯤ ꯃꯨꯞꯃꯦꯟ ꯑꯣꯏ, ꯁꯦ ꯑꯥꯔꯝ ꯒ꯭ꯔꯨꯞꯅ ꯂꯤꯗ ꯇꯧꯏ꯫ ꯑꯥꯔꯝ ꯒ꯭ꯔꯨꯞꯅ ꯂꯤꯗ ꯇꯧꯔꯛꯄꯁꯤꯒꯤ, ꯃꯁꯤꯒꯤ ꯂꯥꯏꯕꯛ ꯊꯤꯕꯗꯤ ꯀꯃꯥꯏꯅ ꯇꯧꯔꯒꯦ ꯍꯥꯏꯕꯗ, ꯃꯤꯆꯝ ꯄ꯭ꯔꯖꯥꯁꯤꯡꯗꯤ ꯃꯥꯒꯤ ꯃꯨꯞꯃꯦꯟꯗꯨꯁꯨ ꯌꯥꯎꯕꯁꯨ ꯅꯠꯇꯦ, ꯃꯥꯗꯤ ꯗꯦ ꯇꯨ ꯗꯦ ꯂꯥꯏꯐꯇ ꯃꯥꯒꯤ ꯍꯤꯡꯅꯅꯕ ꯂꯥꯏꯚꯂꯤꯍꯨꯗ ꯇꯥꯟꯖ ꯂꯩꯕꯅꯤ꯫ ꯑꯗ ꯂꯥꯛꯏꯕ ꯅꯦꯔꯦꯇꯤꯞ ꯈꯨꯗꯤꯡꯃꯛꯁꯤ ꯑꯥꯔꯝ ꯃꯨꯞꯃꯦꯟ, ꯈꯨꯠꯂꯥꯏ ꯄꯥꯏꯕ, ꯃꯄꯥꯡꯒꯜ ꯀꯟꯕ ꯀꯥꯡꯕꯨꯗꯨꯅ ꯍꯥꯏꯕꯗꯨꯗ ꯀꯣꯏꯁꯟ ꯇꯧꯕꯁꯨ ꯉꯝꯗꯦ꯫ ꯃꯈꯣꯏꯒꯤ ꯚꯣꯏꯁꯇꯨꯅ, ꯑꯥꯔꯝ ꯃꯨꯞꯃꯦꯟꯒꯤ ꯂꯤꯗꯔꯗꯨꯅ ꯍꯥꯏꯕ ꯚꯣꯏꯁꯇꯨꯅ ꯃꯌꯥꯝꯒꯤ ꯃꯨꯞꯃꯦꯟ ꯑꯣꯏꯅ ꯁꯥꯒꯠꯂꯛꯇꯅ, ꯑꯗꯨꯃꯥꯏꯅ ꯇꯧꯅ ꯇꯣꯉꯥꯟ ꯇꯣꯉꯥꯟꯕ ꯑꯥꯏꯗꯦꯟꯇꯤꯇꯤ ꯈꯔ, ꯀꯨꯀꯤꯒꯤ ꯑꯥꯏꯗꯦꯟꯇꯤꯇꯤ, ꯑꯗꯒꯤ ꯅꯥꯒꯥꯒꯤ ꯑꯥꯏꯗꯦꯟꯇꯤꯇꯤ, ꯑꯗ ꯀꯨꯀꯤꯒꯤꯗꯨ ꯑꯥꯏꯗꯦꯟꯇꯤꯇꯤꯗꯁꯨ ꯍꯧꯖꯤꯛ ꯑꯩꯈꯣꯏꯅ ꯁꯦꯡꯅꯨꯔꯦ, ꯊꯥꯗꯧꯁꯤꯡꯁꯨ ꯃꯈꯣꯏꯒꯤ ꯇꯣꯉꯥꯟꯕ ꯀꯨꯀꯤ ꯍꯥꯏꯕ ꯇ꯭ꯔꯥꯏꯕꯁꯤꯒꯤ ꯑꯥꯏꯗꯦꯟꯇꯤꯇꯤꯒ ꯃꯈꯣꯏꯒ ꯇꯣꯉꯥꯜꯂꯤ꯫ ꯊꯥꯡꯒꯩꯁꯦꯡꯕꯒꯤꯗꯤ ꯀꯨꯀꯤ ꯇ꯭ꯔꯥꯏꯕꯁꯤꯒꯤ ꯍꯤꯁꯇꯣꯔꯤꯀꯦꯜ ꯑꯩꯈꯣꯏꯅ ꯌꯦꯡꯉꯨꯔꯒꯗꯤ ꯀꯨꯀꯤ ꯇ꯭ꯔꯥꯏꯕꯁꯤ ꯑꯃꯠꯇ ꯂꯩꯔꯝꯕ ꯅꯠꯇꯦ꯫ There is no tribe called Kuki. ꯉꯁꯥꯏꯒꯤ ꯂꯥꯛꯄꯗ ꯃꯁꯤ ꯇꯣꯉꯥꯟ ꯇꯣꯉꯥꯟꯕ ꯂꯝꯗ ꯕ꯭ꯔꯤꯇꯤꯁꯁꯤꯡꯅ, ꯍꯥꯏꯗꯤ ꯁꯤꯃꯤꯂꯔ ꯑꯣꯏꯕ ꯒ꯭ꯔꯨꯞꯁꯦ ꯕꯔꯃꯥꯗ ꯂꯩꯕ ꯑꯩꯈꯣꯏꯒꯤ ꯆꯤꯟ ꯁ꯭ꯇꯦꯠꯇ ꯂꯩꯕꯁꯤꯡꯁꯤꯅ ꯃꯣꯏꯅ ꯆꯤꯟ ꯀꯧꯏ꯫ ꯆꯤꯟ ꯍꯥꯏꯕ ꯇ꯭ꯔꯥꯏꯕꯁꯨ ꯂꯩꯕ ꯅꯠꯇꯦ꯫ ꯃꯁꯤ ꯌꯥꯝꯅ ꯀꯝꯄꯣꯖꯤꯠ ꯑꯣꯏꯕ ꯇꯣꯉꯥꯟ ꯇꯣꯉꯥꯟꯕ ꯇ꯭ꯔꯥꯏꯕ ꯃꯌꯥꯝꯅ ꯁꯥꯗꯅ ꯂꯩꯕꯅꯤ꯫ ꯃꯗꯨꯕꯨ, ꯀꯔꯤ ꯍꯥꯏꯅꯤ, ꯈꯤꯇꯪ ꯕ꯭ꯔꯤꯇꯤꯁꯁꯤꯡꯅ ꯁꯤꯖꯤꯟꯅꯕꯗ ꯅꯨꯡꯉꯥꯏꯅꯕ ꯍꯥꯏꯅ ꯆꯤꯟ ꯍꯥꯏꯅ ꯍꯥꯏꯕꯅꯤ꯫ ꯑꯗꯣ ꯃꯅꯤꯄꯨꯔꯗꯅ ꯑꯃꯁꯨꯡ ꯀꯔꯤ ꯍꯥꯏꯅꯤ, ꯑꯁꯥꯝꯗꯅ ꯃꯁꯤ ꯀꯨꯀꯤ ꯍꯥꯏꯅ ꯍꯧꯖꯤꯛ ꯐꯖꯅ ꯋꯦꯜ ꯑꯦꯁꯇꯥꯕ꯭ꯂꯤꯁ ꯑꯣꯏꯈ꯭ꯔꯦ꯫ ꯑꯗ ꯁꯨꯃꯥꯏꯅ ꯇꯧꯅ ꯑꯩꯈꯣꯏꯒꯤ ꯁꯦꯟꯇ꯭ꯔꯤꯐꯨꯒꯦꯜ ꯐꯣꯔꯁ ꯑꯃ ꯂꯥꯛꯏꯁꯦ, ꯐꯤꯁꯤꯄꯤꯔꯁ ꯑꯣꯏꯔꯛꯏꯁꯦ, ꯁꯦꯄꯔꯦꯇꯤꯁꯀꯤ ꯃꯨꯞꯃꯦꯟ ꯂꯥꯛꯏꯁꯦ ꯀꯔꯤ ꯃꯔꯝꯒꯤꯅꯣ? ꯑꯗꯨꯁꯨ ꯑꯩꯈꯣꯏ ꯈꯔ ꯅꯩꯅꯁꯦ ꯍꯥꯏꯔꯤꯕ, is it justified or not? ꯑꯗ ꯃꯁꯤꯗ ꯑꯩꯈꯣꯏꯅ ꯄꯔꯁꯄꯦꯛꯇꯤꯞꯁꯦ, ꯑꯩꯈꯣꯏꯒꯤ ꯚꯦꯂꯤꯗ ꯂꯩꯕ ꯃꯩꯇꯩꯒꯤ ꯄꯔꯁꯄꯦꯛꯇꯤꯞꯅ ꯑꯃ, ꯆꯤꯡꯗ ꯂꯩꯔꯤꯕ ꯅꯥꯒꯥ ꯑꯃꯁꯨꯡ ꯀꯨꯀꯤꯒꯤ ꯃꯣꯏ ꯄꯔꯁꯄꯦꯛꯇꯤꯞꯁꯦ, ꯃꯈꯣꯏꯅ ꯏꯕ ꯖꯔꯅꯦꯜꯗ ꯐꯣꯡꯕ ꯑꯥꯔꯇꯤꯀꯜ ꯀꯔꯤ ꯀꯔꯥ ꯑꯩꯈꯣꯏꯅ ꯄꯥꯏ꯫ ꯑꯗꯒꯤ ꯇꯤꯚꯤꯒꯤ ꯗꯤꯁꯀꯁꯟ ꯀꯔꯤ ꯀꯔꯥꯗ ꯑꯩꯈꯣꯏꯅ ꯄꯥꯏ, ꯃꯈꯣꯏꯁꯨ they have lot of grievances꯫ ꯃꯈꯣꯏ ꯄꯔꯁꯄꯦꯛꯇꯤꯞꯇꯨꯗ ꯃꯣꯏ ꯒ꯭ꯔꯤꯚꯥꯟꯁꯦꯁꯇꯣ ꯑꯩꯈꯣꯏꯅ ꯆꯨꯝꯃꯤ ꯅꯠꯇ꯭ꯔꯒ ꯂꯥꯜꯂꯤ ꯍꯥꯏꯕꯒꯤ ꯋꯥ ꯅꯠꯇꯦ꯫ ꯈꯨꯗꯝ ꯑꯣꯏꯅ ꯍꯥꯏꯕꯗ ꯗꯤꯕꯂꯞꯃꯦꯟꯠꯀꯤ ꯃꯇꯥꯡꯗ ꯗꯤꯁꯄꯦꯔꯤꯇꯤ ꯂꯩꯔꯛꯄ, ꯑꯗꯒꯤ ꯁꯦꯀꯦꯟꯗ ꯔꯤꯁꯣꯔꯁ ꯑꯦꯂꯣꯀꯦꯁꯟ ꯇꯧꯔꯛꯄꯗ ꯃꯈꯣꯏ ꯒ꯭ꯔꯤꯚꯥꯟꯁꯁꯤ ꯚꯦꯂꯤꯗ ꯂꯣꯏꯅ ꯗꯤꯕꯂꯞꯃꯦꯟ ꯇꯧꯏ, ꯆꯤꯡꯗ ꯇꯧꯗꯦ꯫ ꯑꯗ ꯆꯤꯡꯗ ꯇꯧꯗꯕꯗꯤ ꯅꯠꯇꯦ, ꯑꯗꯨꯃꯛꯄꯨ ꯆꯤꯡꯒꯤ ꯗꯤꯕꯂꯞꯃꯦꯟ ꯍꯥꯏꯁꯤꯅ ꯏꯁ ꯃꯆ ꯃꯣꯔ ꯑꯦꯛꯁꯄꯦꯟꯁꯤꯞ, ꯑꯦꯔꯤꯌꯥꯁꯨ ꯌꯥꯝ ꯆꯥꯎꯕ, ꯑꯗꯨꯒ ꯆꯤꯡꯒꯤ ꯍꯦꯛ ꯀꯩꯅꯣ ꯇꯝꯄꯥꯛꯀ ꯌꯦꯡꯅꯔꯨꯔꯒꯗꯤ ꯑꯗꯨꯒꯤ ꯗꯤꯁꯄꯥꯔꯤꯇꯤꯗꯨꯗ ꯒ꯭ꯔꯤꯚꯥꯟꯁ ꯂꯩꯕ꯫ ꯍꯧꯖꯤꯛ ꯑꯅꯧꯕꯗ ꯂꯥꯛꯏꯕ ꯒ꯭ꯔꯤꯚꯥꯟꯁ ꯑꯍꯨꯝꯁꯨꯕꯅ ꯄꯣꯂꯤꯇꯤꯀꯦꯜ ꯔꯤꯄ꯭ꯔꯖꯦꯟꯇꯦꯁꯟ ꯁꯤꯒꯤ ꯏꯁꯨꯁꯤꯅꯤ꯫ ꯉꯁꯥꯏꯒꯤ ꯄꯋꯥꯔꯗ ꯂꯩꯕꯁꯤ ꯑꯩꯈꯣꯏꯒꯤ ꯁ꯭ꯇꯦꯠ ꯒꯚꯔꯟꯃꯦꯟꯠꯀꯤ ꯆꯤꯐ ꯃꯤꯅꯤꯁꯇꯔ ꯑꯣꯏꯕ, ꯀꯦꯕꯤꯅꯦꯠ ꯃꯤꯅꯤꯁꯇꯔ ꯑꯣꯏꯕꯁꯤ ꯃꯩꯇꯩꯅ ꯂꯣꯏꯅ ꯀꯟꯁꯦꯟꯇ꯭ꯔꯦꯠ ꯇꯧꯏ꯫ ꯑꯗꯨꯅ ꯁ꯭ꯇꯦꯠꯀꯤ ꯑꯣꯏꯕ ꯗꯤꯁꯤꯖꯟ ꯃꯦꯀꯤꯡꯗ ꯁ꯭ꯄꯦꯁꯤꯌꯦꯜꯂꯤ ꯀꯨꯀꯤꯁꯤꯡꯒꯤ ꯔꯤꯄ꯭ꯔꯖꯦꯟꯇꯦꯁꯟꯁꯤ ꯋꯥꯠꯂꯤꯑꯅ ꯍꯥꯏꯔꯤꯕꯅꯤ꯫ ꯃꯁꯤ ꯂꯥꯟꯕ꯭ꯔꯥ ꯆꯨꯝꯕ꯭ꯔꯥ ꯍꯥꯏꯕꯗꯨꯗꯤ ꯑꯩꯈꯣꯏ ꯌꯦꯡ ꯇꯥꯔꯦ꯫ ꯑꯗꯣ MLA ꯃꯁꯤꯡꯗ ꯌꯦꯡꯉꯨꯔꯒꯗꯤ ꯀꯨꯀꯤꯒꯤ MLA 10 ꯂꯩ꯫ ꯑꯗꯨ ꯑꯣꯏꯕꯗꯤ cabinet minister including chief minister 12 ꯂꯩꯕꯗ ꯍꯧꯈꯤꯕ ꯍꯧꯖꯤꯛꯀꯤ ꯁꯔꯀꯥꯔꯁꯤꯗ ꯂꯩꯔꯤꯁꯦ ꯀꯨꯀꯤꯁꯤ ꯃꯤꯅꯤꯁꯇꯔ ꯑꯅꯤ ꯈꯛꯇꯅꯤ꯫ ꯑꯗꯨ ꯑꯩꯈꯣꯏꯅ ꯄꯔꯁꯦꯟꯇꯦꯖꯇꯨꯗ ꯌꯦꯡꯉꯒꯗꯤ ꯑꯅꯤꯗꯨꯗꯒꯤ ꯍꯦꯟꯐꯝꯁꯨ ꯊꯣꯛꯄ꯭ꯔꯥ ꯍꯥꯏꯅ ꯈꯜꯂꯤ꯫ ꯑꯗꯨꯅ ꯃꯈꯣꯏꯒꯤ ꯂꯩꯔꯤꯕ ꯒ꯭ꯔꯤꯚꯥꯟꯁꯦꯁ ꯃꯌꯥꯝꯁꯦ ꯑꯩꯈꯣꯏꯅ ꯑꯦꯗ꯭ꯔꯦꯁ ꯇꯧꯗꯕ ꯇꯥꯔꯒꯗꯤ ꯍꯥꯏꯔꯤꯕ ꯃꯈꯣꯏꯒꯤ ꯇꯣꯉꯥꯟ ꯇꯥꯕ ꯁꯦꯄꯔꯦꯠ ꯑꯦꯗꯃꯤꯅꯤꯁꯇ꯭ꯔꯦꯁꯟꯒꯤ ꯃꯨꯞꯃꯦꯟꯁꯦ ꯑꯗꯨꯝ ꯆꯠꯊꯗꯨꯅ ꯂꯩꯒꯅꯤ꯫ ꯀꯩꯅꯣ ꯍꯥꯏꯕꯗ ꯁꯦꯄꯔꯦꯠ ꯑꯦꯗꯃꯤꯅꯤꯁꯇ꯭ꯔꯦꯁꯟ ꯂꯥꯛꯑꯒ ꯃꯈꯣꯏꯒꯤ ꯚꯤꯖꯟ ꯈꯔ ꯂꯩꯔꯤ꯫ ꯁꯦꯟꯇ꯭ꯔꯦꯜ ꯒꯚꯔꯟꯃꯦꯟꯠꯇꯒꯤ ꯂꯥꯛꯀꯗꯧꯔꯤꯕ ꯔꯤꯁꯣꯔꯁꯦꯁ ꯃꯌꯥꯝ, ꯐꯥꯏꯅꯥꯟꯁꯦꯁ ꯃꯌꯥꯝꯁꯦ ꯗꯥꯏꯔꯦꯛꯂꯤ ꯃꯣꯏꯗ ꯂꯥꯛꯀꯅꯤ꯫ ꯃꯗꯨꯅ ꯃꯈꯣꯏꯅ ꯁꯤꯖꯤꯟꯅꯕ ꯉꯝꯒꯅꯤ꯫ ꯍꯧꯖꯤꯛꯇꯤ ꯏꯝꯐꯥꯜꯁꯤꯗ ꯂꯩꯔꯤꯕ ꯒꯚꯔꯟꯃꯦꯟꯠ, ꯏꯝꯐꯥꯜꯗ ꯂꯩꯕꯁꯦ ꯃꯈꯣꯏꯅ ꯈꯜꯂꯤ, ꯀꯔꯤꯒꯨꯝꯕ ꯃꯇꯝꯗ ꯏꯚꯟ ꯋꯥꯍꯩꯐꯥꯎ ꯁꯤꯖꯤꯟꯅꯩ, ꯃꯩꯇꯩꯒꯤ ꯆꯤꯐ ꯃꯤꯅꯤꯁꯇꯔꯒ ꯍꯥꯏꯌꯦꯕ ꯍꯧꯈꯤꯕ ꯑꯣꯅꯔꯦꯕꯜ ꯆꯤꯐ ꯃꯤꯅꯤꯁꯇꯔꯁꯦ꯫ ꯑꯗꯨꯅ ꯃꯩꯇꯩ ꯁꯦꯟꯇ꯭ꯔꯤꯛ ꯑꯣꯏꯕ ꯑꯗꯨꯒꯨꯝꯕ ꯆꯤꯐ ꯃꯤꯅꯤꯁꯇꯔꯅꯤ꯫ ꯑꯩꯈꯣꯏ ꯅꯥꯒꯥꯒꯤ ꯆꯤꯐ ꯃꯤꯅꯤꯁꯇꯔ, ꯅꯥꯒꯥꯗꯤ ꯍꯥꯏꯗꯦ, ꯀꯨꯀꯤꯁꯤꯡꯅ ꯑꯩꯈꯣꯏ ꯀꯨꯀꯤꯒꯤ ꯆꯞ ꯃꯥꯟꯅꯅ ꯃꯃꯥꯡꯒꯤ ꯀꯣꯡꯒ꯭ꯔꯦꯁ ꯒꯚꯔꯟꯃꯦꯟꯠꯀꯤ ꯃꯇꯝꯗꯁꯨ ꯃꯔꯨꯑꯣꯏꯅ ꯅꯥꯒꯥ ꯀꯝꯃ꯭ꯌꯨꯅꯤꯇꯤꯗꯒꯤ ꯀꯣꯡꯒ꯭ꯔꯦꯁꯀꯤ ꯍꯥꯟꯅꯒꯤ ꯆꯤꯐ ꯃꯤꯅꯤꯁꯇꯔꯁꯨ ꯃꯩꯇꯩ ꯆꯤꯐ ꯃꯤꯅꯤꯁꯇꯔꯅ ꯀꯔꯤ ꯍꯥꯏꯅꯤ, ꯃꯈꯣꯏꯒꯤ ꯏꯂꯦꯛꯁꯟꯒꯤ ꯀꯃꯤꯁꯟꯒꯤ ꯍꯥꯏꯇꯥꯔꯦ, ꯆꯤꯐ ꯏꯂꯦꯛꯇꯣꯔꯦꯜ ꯑꯣꯐꯤꯁꯥꯔꯒꯤ ꯑꯣꯐꯤꯁꯇ ꯐꯥꯏꯜ ꯇꯧꯕ ꯑꯦꯐꯤꯗꯦꯕꯤꯠꯇꯣ, ꯃꯗꯨ ꯃꯣꯏ ꯑꯦꯗꯨꯀꯦꯁꯅꯦꯜ ꯀ꯭ꯋꯥꯂꯤꯐꯤꯀꯦꯁꯟꯁꯦ ꯀꯔꯤꯅꯣ ꯍꯥꯏꯅ ꯑꯩ ꯈꯔ ꯁ꯭ꯀꯦꯟ ꯇꯧꯋꯦ ꯍꯥꯏꯔꯤꯕ꯫ ꯑꯗ ꯂꯥꯏꯕꯛ ꯊꯤꯕꯗꯤ ꯑꯩꯈꯣꯏꯒꯤ ꯁ꯭ꯀꯦꯟ ꯇꯧꯕꯁꯤꯗ MLA ꯑꯃꯗꯤ ꯀ꯭ꯂꯥꯁ 10 ꯐꯥꯎꯗ ꯇꯝꯃꯤ, ꯃꯩ ꯃꯃꯤꯡꯗꯤ ꯍꯥꯏꯔꯣꯏꯀꯣ꯫ ꯑꯗꯒꯤ ꯃꯤꯅꯤꯁꯇꯔ ꯑꯣꯏꯕ ꯑꯅꯤ ꯑꯃꯗꯤ ꯑꯩꯈꯣꯏ ꯀ꯭ꯂꯥꯁ 12 ꯐꯥꯎ, 12 ꯈꯛꯇꯅꯦꯕ꯫ ꯑꯌꯥꯝꯕꯅ ꯀ꯭ꯂꯥꯁ 12, BA ꯐꯥꯎ ꯌꯧꯗꯕ MLA ꯐꯅ ꯌꯥꯝ ꯂꯩꯔꯤ ꯍꯥꯏꯔꯤꯕꯀꯣ꯫ ꯃꯃꯤꯡꯗꯤ ꯑꯩ ꯄꯟꯖꯔꯔꯣꯏ, ꯃꯣꯏ ꯑꯦꯛꯁꯄꯣꯖ ꯇꯧꯋꯦ ꯍꯥꯏꯅꯤ ꯍꯥꯏꯔꯤꯕ꯫ ꯑꯗꯒꯤ ꯑꯌꯥꯝꯕꯅ BA ꯉꯥꯛꯇꯅꯤ, MA ꯑꯣꯏꯕ ꯈꯔ ꯌꯥꯎꯏ꯫ ꯑꯗꯨꯅ BA class 10 ꯈꯛꯇ ꯇꯝꯃꯛꯄ, 12ꯇꯪ ꯇꯝꯃꯛꯄ ꯃꯤꯗꯨꯒꯤ ꯃꯥꯒꯤ ꯏꯗꯨꯀꯦꯁꯅꯦꯜ ꯀ꯭ꯋꯥꯂꯤꯐꯤꯀꯦꯁꯟꯗꯨꯅ ꯃꯅꯤꯄꯨꯔꯒꯤ ꯂꯩꯔꯤꯕ ꯀꯝꯄ꯭ꯂꯦꯛꯁ ꯁꯤꯆꯨꯋꯦꯁꯟ, ꯑꯗꯒꯤ ꯏꯀꯣꯅꯣꯃꯤꯛ ꯗꯤꯕꯂꯞꯃꯦꯟꯗ ꯃꯥꯅ ꯂꯩꯒꯗꯕ ꯅꯣꯂꯦꯖꯇꯣ ꯃꯗꯨ ꯂꯩꯇꯕꯅꯤꯅ, ꯁꯤꯒꯨꯝꯕ ꯏꯔꯥꯡ ꯑꯃ ꯊꯣꯛꯂꯛꯄꯗ ꯃꯈꯣꯏꯁꯤ ꯃꯇꯤꯛ ꯆꯥꯗꯦ ꯍꯥꯏꯅ ꯑꯩꯅ ꯑꯔꯣꯏꯕ ꯑꯣꯏꯅ ꯊꯝꯖꯒꯦ꯫ ꯑꯩ ꯀꯀꯥ ꯅꯕꯀꯤꯁꯣꯔꯗ ꯂꯥꯛꯆꯒꯦ꯫ There is no other right person, ꯀꯀꯥꯗꯒꯤ ꯍꯦꯟꯅ ꯍꯥꯏꯇꯥꯔꯦ, ꯃꯁꯤꯗ ꯄꯥꯎꯈꯨꯝ ꯄꯤꯕ ꯌꯥꯕ ꯃꯤꯁꯤ꯫ ꯌꯥꯝ ꯆꯥꯎꯕ ꯏꯁꯨꯅꯤ ꯍꯧꯖꯤꯛ꯫ ꯑꯩꯈꯣꯏ ꯑꯥꯏꯗꯤꯌꯥ ꯑꯣꯐ ꯃꯅꯤꯄꯨꯔꯁꯤ ꯅꯩꯅꯔꯛꯄ ꯃꯇꯝꯗ ꯄ꯭ꯔꯦꯒꯃꯦꯇꯤꯛ ꯑꯣꯏꯅ, ꯏꯟ ꯔꯤꯌꯦꯂꯤꯇꯤꯗ ꯑꯥꯏꯗꯤꯌꯥ ꯑꯣꯐ ꯃꯅꯤꯄꯨꯔꯁꯦ ꯑꯩꯈꯣꯏ ꯁꯤꯒꯤ ꯃꯃꯤꯁꯤ ꯒ꯭ꯔꯥꯎꯟꯗ ꯀꯃꯥꯏꯅ ꯇꯥꯗꯒꯦ ꯍꯥꯏꯕꯒꯤ ꯏꯁꯨꯁꯤ ꯅꯩꯅꯔꯛꯄ ꯀꯥꯟꯗ ꯀꯀꯥ, ꯁ꯭ꯇꯦꯠ ꯑꯦꯗꯃꯤꯅꯤꯁꯇ꯭ꯔꯦꯁꯟꯒꯤ ꯑꯗꯨꯒ ꯑꯩꯈꯣꯏꯒꯤ ꯁ꯭ꯇꯦꯠ ꯒꯚꯔꯟꯃꯦꯟꯠ ꯑꯃ ꯂꯩꯕꯒꯤ ꯃꯁꯤꯒꯤ ꯕꯦꯅꯤꯐꯤꯠ ꯃꯌꯥꯝ ꯑꯃ ꯑꯩꯈꯣꯏꯒꯤ ꯄꯕ꯭ꯂꯤꯛ ꯗꯤꯁꯇ꯭ꯔꯤꯕ꯭ꯌꯨꯁꯟꯒꯤ ꯑꯣꯏꯒꯦꯔꯥ, ꯏꯟꯐ꯭ꯔꯥꯁ꯭ꯇ꯭ꯔꯛꯆꯔꯒꯤ ꯑꯣꯏꯒꯦꯔꯥ, ꯁꯤꯒꯤ ꯃꯌꯥꯝꯁꯤꯗ ꯍꯛꯊꯦꯡꯅꯅ ꯃꯅꯤꯄꯨꯔꯒꯤ ꯕꯣꯔꯗꯔ ꯔꯤꯖꯟ ꯑꯃꯁꯨꯡ ꯆꯤꯡꯒꯤ ꯁꯔꯨꯛꯁꯤꯡꯗ ꯌꯥꯝꯅ ꯃꯥꯔꯖꯤꯅꯦꯂꯥꯏꯁ ꯑꯣꯏꯅ ꯂꯩꯔꯤꯕ ꯃꯐꯝꯁꯤꯡꯁꯤꯗ ꯗꯤꯄ꯭ꯔꯥꯏꯚ ꯇꯧꯋꯦ ꯍꯥꯏꯕꯒꯤ ꯌꯥꯝ ꯇꯁꯦꯡꯕ ꯃꯃꯤ ꯑꯃ ꯇꯥꯔꯤ꯫ ꯃꯁꯤꯗ ꯅꯠꯇꯅ ꯁ꯭ꯇꯦꯠ ꯑꯦꯗꯃꯤꯅꯤꯁꯇ꯭ꯔꯦꯁꯟꯗ ꯄꯨꯂꯤꯁꯀꯤ ꯑꯣꯏꯒꯦꯔꯥ, ꯗꯤꯁꯇ꯭ꯔꯤꯛ ꯑꯦꯗꯃꯤꯅꯤꯁꯇ꯭ꯔꯦꯁꯟ ꯑꯣꯏꯒꯦꯔꯥ, ꯑꯗꯨ then ꯏꯖꯨꯀꯦꯁꯟꯒꯤ ꯑꯣꯏꯒꯦꯔꯥ, ꯇꯣꯉꯥꯟ ꯇꯣꯉꯥꯟꯕ ꯗꯤꯄꯥꯔꯠꯃꯦꯟꯁꯤꯡꯁꯤꯒꯤ ꯑꯣꯐꯤꯁꯤꯌꯦꯜꯁ ꯃꯈꯩꯁꯦ ꯃꯐꯝꯗꯨꯗ ꯋꯥꯔꯛ ꯇꯧꯕ ꯆꯠꯇꯕ, ꯕꯦꯅꯤꯐꯤꯠ ꯃꯄꯨꯡ ꯐꯥꯅ ꯐꯪꯍꯟꯗꯕꯒꯤ ꯁꯤꯒꯤ ꯏꯁꯨꯁꯤ, ꯁꯤꯃꯛꯅꯁꯨ ꯁꯦꯟꯁ ꯑꯣꯐ ꯑꯦꯂꯤꯅꯦꯁꯟ ꯑꯃ ꯑꯩꯈꯣꯏꯒꯤ ꯃꯤꯌꯥꯝꯗ, ꯑꯩ ꯂꯝꯗꯝꯁꯤꯗ ꯄꯣꯛꯄꯅꯤ, ꯂꯝꯗꯝꯁꯤꯗ ꯆꯥꯎꯕꯅꯤ, ꯑꯩꯒꯤ ꯏꯔꯩꯄꯥꯛꯅꯤ ꯍꯥꯏꯕꯗꯨ, we belong to a state, we belong to a motherland, ꯑꯩꯈꯣꯏꯒꯤ ꯍꯣꯝꯂꯦꯟ ꯑꯃꯗ ꯑꯩꯈꯣꯏ ꯕꯤꯂꯣꯡ ꯇꯧꯋꯦ ꯑꯗꯨꯗꯤ ꯑꯩꯈꯣꯏꯅ ꯈꯪꯖꯕ꯫ ꯕꯠ ꯍꯣꯝꯂꯦꯟꯗꯨꯗ ꯕꯤꯂꯣꯡ ꯇꯧꯋꯦ ꯍꯥꯏꯕꯒꯤ, ꯍꯣꯝꯂꯦꯟꯗꯨ ꯔꯤꯄ꯭ꯔꯖꯦꯟ ꯇꯧꯔꯤꯕ ꯑꯩꯈꯣꯏꯒꯤ ꯒꯚꯔꯟꯃꯦꯟꯇꯨꯅꯗꯤ ꯀꯩꯒꯨꯝꯕ ꯑꯃ ꯐꯥꯎꯕ ꯐꯨꯜꯐꯤꯜ ꯇꯧꯔꯛꯇ꯭ꯔꯕꯅꯤꯅ ꯑꯩꯈꯣꯏꯗ ꯑꯗꯨꯒꯤ ꯗꯤꯄ꯭ꯔꯥꯏꯚꯦꯁꯟꯗꯨꯅ ꯑꯦꯂꯤꯅꯦꯁꯟ ꯐꯣꯡꯂꯛꯅꯕꯒꯤ ꯃꯔꯝ ꯑꯃ ꯑꯣꯏ꯫ ꯑꯗꯨꯅ ꯀꯥꯡꯂꯨꯞ ꯐꯨꯔꯨꯞ ꯃꯌꯥꯝꯁꯤꯅ ꯃꯥꯔꯖꯤꯅꯦꯂꯥꯏꯁ ꯇꯧꯈ꯭ꯔꯀꯥꯟꯗ ꯁꯥꯎꯔꯛꯄꯅꯤ ꯍꯥꯏꯕꯒꯤ ꯋꯥꯐꯝꯁꯤꯅꯤ꯫ ꯀꯀꯥ, ꯑꯦꯗꯃꯤꯅꯤꯁꯇ꯭ꯔꯦꯁꯟꯁꯤꯒꯤ ꯆꯤꯐ ꯑꯣꯐ the administration ꯑꯣꯏꯅ ꯃꯇꯝ ꯁꯥꯡꯅ ꯂꯩꯕꯤꯔꯝꯃꯕꯅꯤ꯫ ꯀꯀꯥ, ꯀꯔꯤ ꯐꯣꯡꯗꯣꯛꯄꯤꯅꯤꯡꯉꯤ ꯃꯇꯥꯡꯁꯤꯗ? ꯑꯍꯥꯟꯕꯃꯛꯇꯗ ꯑꯩꯈꯣꯏꯒꯤ ꯅꯣꯔꯠ ꯏꯁ ꯋꯤꯟꯗꯣ TVꯅ ꯁꯤꯜꯂꯤꯕ ꯃꯅꯤꯄꯨꯔ ꯀꯣꯟꯀ꯭ꯂꯦꯞ 2026ꯁꯤꯗ ꯑꯩꯈꯣꯏꯒꯤ ꯀꯣ ꯄꯦꯅꯦꯂꯤꯁ ꯑꯣꯏꯅ ꯌꯥꯎꯕꯤꯔꯤꯕ ꯏꯀꯥꯏ ꯈꯨꯝꯅꯖꯔꯕ ꯄꯦꯅꯦꯂꯤꯁ ꯃꯌꯥꯝꯕꯨꯁꯨ ꯑꯩꯍꯥꯛꯅ ꯍꯦꯄꯤ ꯅ꯭ꯌꯨ ꯌꯔ ꯑꯃꯁꯨꯡ ꯏꯀꯥꯏ ꯈꯨꯝꯅꯕ ꯎꯠꯆꯔꯤ꯫ ꯂꯣꯏꯅꯅ ꯍꯥꯏꯔꯤꯕ ꯆꯦꯅꯦꯜ ꯑꯁꯤꯕꯨ ꯌꯦꯡꯕꯤꯔꯤꯕ ꯃꯅꯤꯄꯨꯔꯒꯤ ꯃꯔꯨꯑꯣꯏꯅ ꯚꯤꯌꯨꯋꯔꯁꯤꯡꯗꯁꯨ ꯑꯩꯅ ꯍꯦꯄꯤ ꯅ꯭ꯌꯨ ꯌꯔ, ꯅꯨꯡꯉꯥꯏ ꯌꯥꯏꯐꯕ ꯆꯍꯤ ꯑꯃ ꯑꯣꯏꯕꯤꯔꯣ ꯍꯥꯏꯅ ꯑꯗꯨꯃꯥꯏꯅ ꯇꯧꯅ ꯑꯩꯒꯤ ꯑꯅꯤꯡꯕ ꯑꯄꯥꯝꯕꯗꯨ ꯐꯣꯡꯗꯣꯛꯆꯔꯤ꯫ ꯃꯤꯔꯥꯖꯅ ꯄꯣꯏꯟꯗꯤ ꯌꯥꯝ ꯐꯖꯅ ꯀꯚꯔ ꯇꯧꯈ꯭ꯔꯦ꯫ ꯑꯩꯈꯣꯏꯒꯤ ꯑꯥꯏꯗꯤꯌꯥ ꯑꯣꯐ ꯃꯅꯤꯄꯨꯔꯒꯤ ꯃꯇꯥꯡꯗꯤ ꯑꯩꯈꯣꯏꯒꯤ ꯇꯥꯃꯣ ꯈꯥꯏꯗꯦꯝ ꯃꯅꯤꯅꯁꯨ ꯌꯥꯝ ꯀꯨꯞꯅ ꯑꯃꯁꯨꯡ ꯑꯩꯈꯣꯏꯒꯤ ꯏꯅꯥꯎ ꯀꯩꯅꯣꯅꯁꯨ, ꯍꯦꯃꯣꯆꯟꯗ꯭ꯔꯅꯁꯨ ꯃꯔꯤꯛ ꯆꯨꯝꯅ ꯊꯝꯈ꯭ꯔꯦ꯫ ꯑꯥꯏꯗꯤꯌꯥ ꯑꯣꯐ ꯃꯅꯤꯄꯨꯔꯁꯤ ꯑꯩꯈꯣꯏꯒꯤ ꯍꯦꯛ ꯌꯦꯡꯕꯗ ꯃꯅꯤꯄꯨꯔ ꯍꯥꯏꯕꯒꯤ ꯁꯤꯒꯤ ꯖꯤꯑꯣꯒ꯭ꯔꯥꯐꯤꯀꯦꯜ ꯇꯦꯔꯤꯇꯣꯔꯤ ꯑꯃ, ꯃꯗꯨ ꯑꯃ ꯑꯍꯥꯟꯕꯗ ꯂꯥꯛꯏꯀꯣ꯫ ꯑꯗ ꯍꯥꯏꯔꯤꯕ ꯂꯝꯗꯝ ꯃꯅꯤꯄꯨꯔꯁꯤꯗ ꯇꯣꯉꯥꯟ ꯇꯣꯉꯥꯟꯕ ꯀꯝꯃꯨꯅꯤꯇꯤ ꯀꯌꯥ ꯂꯩꯃꯤꯟꯅꯔꯤ꯫ ꯂꯩꯃꯤꯟꯅꯔꯤꯕ ꯀꯝꯃꯨꯅꯤꯇꯤꯁꯤ ꯆꯍꯤ 40-50ꯒꯤ ꯃꯃꯥꯡꯗꯗꯤ ꯌꯥꯝ ꯅꯨꯡꯁꯤꯅꯅ ꯂꯩꯃꯤꯟꯅꯔꯝꯃꯤ꯫ ꯑꯗꯨ ꯃꯇꯝꯒꯤ ꯑꯍꯣꯡꯕ ꯂꯥꯛꯄ ꯃꯇꯝꯁꯤꯗ ꯇꯣꯉꯥꯟ ꯇꯣꯉꯥꯟꯕ ꯉꯁꯥꯏꯒꯤ ꯅꯦꯁꯅꯦꯂꯤꯖꯝ ꯁꯥꯒꯠꯄꯒꯤ ꯃꯨꯞꯃꯦꯟ ꯀꯌꯥ ꯂꯥꯛꯈ꯭ꯔꯦ꯫ ꯏꯁꯄꯤꯁꯦꯜꯂꯤ ꯑꯩꯈꯣꯏꯅ ꯎꯕꯗ ꯄꯥꯟ ꯅꯥꯒꯥ ꯃꯨꯞꯃꯦꯟ, ꯑꯩꯈꯣꯏꯒꯤ NSCNꯅꯕꯨ ꯑꯣꯏꯔꯁꯨ, ꯅꯥꯒꯥꯒꯤ ꯑꯇꯩ ꯑꯇꯩ ꯑꯣꯔꯒꯅꯥꯏꯖꯦꯁꯟ ꯑꯣꯏꯔꯒꯁꯨ, ꯁꯔꯇꯦꯟ ꯃꯈꯣꯏꯒꯤ ꯈꯤꯇꯪ ꯃꯥꯟꯅꯕ ꯀꯥꯡꯕꯨꯁꯤꯡꯁꯤ ꯅꯥꯒꯥꯒꯤ ꯑꯥꯏꯗꯦꯟꯇꯤꯇꯤꯁꯤ ꯃꯁꯤ ꯑꯦꯗꯣꯞ ꯇꯧꯒꯗꯕꯅꯤ ꯍꯥꯏꯗꯅ ꯃꯁꯤ ꯁꯥꯒꯠꯄꯗꯒꯤ ꯅꯥꯒꯥ ꯍꯥꯏꯕ ꯋꯥꯍꯩꯁꯦ ꯍꯧꯖꯤꯛꯇꯤ ꯑꯗꯨꯝ ꯋꯤꯀꯤꯄꯤꯗꯤꯌꯥꯗ ꯈꯪꯗꯦ, ꯑꯃꯗ ꯈꯪꯗꯦ, ꯃꯌꯥꯝꯅ ꯔꯤꯀꯛꯅꯥꯏꯖ ꯇꯧꯔꯦ꯫ ꯁꯔꯇꯦꯟ ꯅꯝꯕꯔ ꯑꯣꯐ ꯇ꯭ꯔꯥꯏꯕꯁ, ꯅꯥꯒꯥꯂꯦꯟꯗ ꯂꯩꯔꯤꯕ ꯑꯥꯎꯕꯨ ꯑꯣꯏꯔꯁꯨ, ꯑꯪꯒꯥꯃꯤ ꯑꯣꯏꯔꯁꯨ, ꯁꯦꯃꯥ, ꯑꯗꯩ ꯃꯅꯤꯄꯨꯔꯗ ꯂꯩꯔꯤꯕ ꯔꯣꯡꯃꯩ, ꯑꯗꯒꯤ ꯀꯔꯤ ꯍꯥꯏꯅꯤ, ꯑꯩꯈꯣꯏ ꯃꯥꯎ, ꯃꯔꯥꯝ, ꯇꯥꯡꯈꯨꯜꯅꯆꯤꯡꯕ ꯃꯌꯥꯝꯁꯤꯡꯁꯤ, ꯏꯚꯟ ꯑꯅꯥꯜ ꯐꯥꯎꯕ, ꯂꯝꯀꯥꯡ, ꯃꯣꯌꯣꯟ, ꯃꯣꯟꯁꯥꯡ ꯐꯥꯎꯕ, ꯃꯣꯏꯁꯤ ꯅꯥꯒꯥꯒꯤ ꯍꯥꯏꯔꯤꯕ ꯒ꯭ꯔꯨꯞꯁꯤꯗ ꯕꯤꯂꯣꯡ ꯇꯧꯏ ꯍꯥꯏꯗꯅ ꯃꯈꯣꯏꯒꯤ ꯅꯦꯁꯅꯦꯂꯤꯖꯝ ꯁꯥꯒꯠꯄꯗ ꯃꯥꯏ ꯄꯥꯛꯈ꯭ꯔꯦ꯫ ꯑꯗꯨꯅ ꯃꯈꯣꯏꯒꯤ ꯑꯥꯏꯗꯦꯟꯇꯤꯇꯤꯁꯤ ꯍꯥꯏꯔꯛ ꯇꯥꯛꯂꯛꯄ ꯃꯇꯝꯗ, ꯑꯩꯈꯣꯏ ꯔꯣꯡꯃꯩꯅꯤ ꯅꯠꯇ꯭ꯔꯒ ꯑꯩꯈꯣꯏ ꯃꯣꯌꯣꯟꯅꯤ, ꯃꯣꯟꯁꯥꯡꯅꯤ, ꯇꯥꯡꯈꯨꯜꯅꯤ ꯍꯥꯏꯕꯒꯤ ꯃꯍꯨꯠꯇ ꯑꯩꯗꯤ ꯅꯥꯒꯥꯅꯤ ꯍꯥꯏꯗꯅ ꯑꯗꯨꯃꯥꯏꯅ ꯑꯗꯨꯒꯤ ꯑꯥꯏꯗꯦꯟꯇꯤꯇꯤꯁꯤ ꯃꯁꯛ ꯇꯥꯛꯄꯁꯦ ꯌꯥꯝꯅ ꯃꯥꯏ ꯄꯥꯛꯅ ꯂꯥꯛꯈ꯭ꯔꯦ꯫ ꯑꯁꯤꯒꯤ ꯃꯇꯨꯡꯁꯤꯗ ꯏꯀꯨꯏ ꯀꯨꯏꯗꯅ ꯁꯤ ꯆꯍꯤ 30-40ꯃꯨꯛꯀꯤ ꯃꯃꯥꯡꯁꯤꯗꯒꯤ ꯀꯨꯀꯤꯒꯤꯁꯨ ꯅꯦꯁꯅꯦꯂꯤꯖꯝ ꯁꯥꯒꯠꯄꯁꯦ ꯍꯧꯈ꯭ꯔꯦ꯫ ꯏꯚꯟ ꯑꯩꯈꯣꯏꯅ ꯆꯤꯡꯗ 1985, 86ꯇ ꯑꯩꯈꯣꯏ ꯆꯨꯔꯥꯆꯥꯟꯄꯨꯔꯗ ꯄꯣꯁꯇꯤꯡ ꯂꯩꯔꯝꯃꯤ, ꯑꯊꯥꯞꯄꯗ ꯂꯩꯔꯝꯃꯤ, ꯆꯥꯟꯗꯦꯜꯗ ꯂꯩꯔꯝꯃꯤ꯫ ꯃꯇꯝ ꯑꯗꯨꯗ ꯀꯨꯀꯤ ꯍꯥꯏꯕ ꯋꯥꯍꯩꯁꯤ ꯑꯩꯈꯣꯏ ꯏꯇꯥ ꯇꯥꯗꯦ꯫ ꯏꯚꯟ ꯑꯩꯈꯣꯏꯅ ꯑꯣꯐꯤꯁꯥꯔ ꯑꯣꯏꯅ, SDOꯒ ꯑꯣꯏꯅ ꯁꯦꯗꯨꯜ ꯇ꯭ꯔꯥꯏꯕꯀꯤ ꯁꯥꯔꯇꯤꯐꯤꯀꯦꯠ ꯄꯤꯕꯁꯤ, ꯃꯗꯨꯗ ꯀꯣꯟꯁꯇꯤꯇ꯭ꯌꯨꯁꯟꯗ ꯌꯥꯎꯔꯤꯕꯁꯤ ꯑꯩꯈꯣꯏꯒꯤ ꯊꯥꯗꯧ ꯇ꯭ꯔꯥꯏꯕꯁꯤꯗꯅꯤ꯫ ꯑꯗ ꯊꯥꯗꯧ ꯇ꯭ꯔꯥꯏꯕꯁꯤ, ꯁꯤꯅ ꯃꯔꯨꯑꯣꯏꯕ ꯇ꯭ꯔꯥꯏꯕ ꯑꯣꯏꯅ ꯂꯩꯔꯝꯕꯅꯤ ꯍꯥꯏꯔꯤꯕ ꯆꯥꯎꯔꯥꯛꯄ ꯍꯧꯖꯤꯛꯀꯤ ꯒ꯭ꯔꯨꯞꯁꯦ꯫ ꯀꯅꯥꯒꯨꯝꯕ ꯈꯔꯗꯤ ꯏꯚꯟ ꯄꯥꯏꯇꯦꯀꯥꯁꯦ, ꯆꯨꯔꯆꯥꯟꯄꯨꯔ ꯂꯩꯕ ꯄꯥꯏꯇꯦꯁꯤꯡꯁꯦ ꯃꯣꯏ ꯀꯨꯀꯤꯅꯤ ꯍꯥꯏꯅ ꯑꯥꯏꯗꯦꯟꯇꯤꯐꯥꯏ ꯇꯧꯗꯦ꯫ ꯑꯗꯨꯅ ꯀꯨꯀꯤ ꯄꯥꯏꯇꯦꯒꯤ ꯀꯣꯟꯐ꯭ꯂꯤꯛ ꯑꯃꯁꯨ 1997ꯗꯔ ꯀꯩꯅꯣ ꯑꯗꯨꯃꯥꯏꯅ ꯇꯧꯅ ꯂꯩꯈꯤ꯫ ꯑꯗꯨꯅ ꯐꯨꯔꯨꯞ ꯈꯨꯗꯤꯡꯃꯛꯀꯤ ꯃꯥꯒꯤ ꯑꯥꯏꯗꯦꯟꯇꯤꯇꯤꯁꯤ ꯇꯥꯛꯅꯤꯡꯕ, ꯑꯦꯁꯔꯠ ꯇꯧꯕ, ꯑꯗꯨ ꯄꯥꯝꯕꯒꯤ ꯃꯑꯣꯡꯁꯤ ꯑꯩꯈꯣꯏꯅ ꯆꯍꯤ 30-40ꯁꯤꯗ ꯎꯔꯛꯏ꯫ ꯑꯗ ꯑꯦꯁꯄꯤꯁꯤꯌꯦꯜꯂꯤ ꯑꯩꯈꯣꯏꯒꯤ ꯑꯥꯏꯗꯤꯌꯥ ꯑꯣꯐ ꯃꯅꯤꯄꯨꯔꯗ ꯇꯣꯉꯥꯟ ꯇꯣꯉꯥꯟꯕ ꯃꯅꯤꯄꯨꯔ ꯂꯩꯕ ꯐꯨꯔꯨꯞꯁꯤꯡꯁꯤꯅ ꯑꯩꯈꯣꯏꯒꯤ ꯃꯅꯤꯄꯨꯔꯤꯅꯤ ꯍꯥꯏꯖꯔꯒ ꯃꯁꯤ ꯃꯈꯣꯏꯗ ꯅꯨꯡꯉꯥꯏꯖꯕ, ꯃꯈꯣꯏꯗ ꯆꯥꯎꯊꯣꯛꯆꯕꯒꯤ ꯋꯥꯈꯜꯁꯦ ꯈꯔ ꯃꯥꯡꯉꯛꯄꯁꯦ ꯑꯩꯈꯣꯏ ꯎꯔꯦ꯫ ꯃꯁꯤ ꯃꯥꯡꯉꯛꯏꯁꯤ ꯀꯔꯤꯒꯤꯅꯣ? ꯃꯥꯡꯉꯛꯏꯁꯤꯗ ꯑꯌꯥꯝꯕ, ꯃꯁꯤꯗ ꯃꯥꯡꯅꯕꯒꯤ ꯃꯔꯝ ꯌꯥꯝ ꯌꯥꯝ ꯂꯩꯈ꯭ꯔꯦ꯫ ꯑꯗ ꯍꯧꯖꯤꯛꯀꯤ ꯑꯦꯅꯤ ꯀꯥꯏꯟ ꯑꯣꯐ ꯃꯨꯞꯃꯦꯟ ꯑꯃ ꯁꯥꯒꯠꯄ, any kind of specially arm movement ꯑꯃ ꯇꯧꯕꯗ ꯅꯥꯒꯥꯒꯤꯁꯨ ꯍꯥꯏꯔꯤꯕ ꯌꯨꯅꯤꯇꯤꯁꯤ ꯄꯨꯔꯛꯅꯕ ꯍꯣꯠꯅꯕꯗ ꯅꯥꯒꯥꯒꯤ ꯀꯩꯅꯣ ꯇꯧꯈ꯭ꯔꯦ, ꯍꯥꯏꯔꯤꯕ ꯑꯥꯏꯗꯦꯟꯇꯤꯇꯤꯁꯤ ꯄꯨꯊꯣꯛꯈ꯭ꯔꯦ꯫ ꯁꯤꯃꯤꯂꯔꯂꯤ, ꯑꯩꯈꯣꯏ ꯀꯨꯀꯤꯒꯤꯁꯨ, ꯀꯨꯀꯤꯒꯤ ꯃꯨꯞꯃꯦꯟ ꯑꯣꯏ, ꯁꯤ ꯑꯥꯔꯝ ꯒ꯭ꯔꯨꯞꯅ ꯂꯤꯗ ꯇꯧꯏ꯫ ꯑꯥꯔꯝ ꯒ꯭ꯔꯨꯞꯅ ꯂꯤꯗ ꯇꯧꯔꯛꯄꯁꯤꯒꯤ, ꯃꯁꯤꯒꯤ ꯂꯥꯏꯕꯛ ꯊꯤꯕꯗꯤ ꯀꯃꯥꯏꯅ ꯇꯧꯔꯒꯦ ꯍꯥꯏꯕꯗ, ꯃꯤꯆꯝ ꯄ꯭ꯔꯖꯥꯁꯤꯡꯗꯤ ꯃꯥꯒꯤ ꯃꯨꯞꯃꯦꯟꯗꯨꯁꯨ ꯌꯥꯎꯕꯁꯨ ꯅꯠꯇꯦ, ꯃꯥꯗꯤ ꯗꯦ ꯇꯨ ꯗꯦ ꯂꯥꯏꯐꯇ ꯃꯥꯒꯤ ꯍꯤꯡꯅꯅꯕ ꯂꯥꯏꯚꯂꯤꯍꯨꯗ ꯇꯥꯟꯖ ꯂꯩꯕꯅꯤ꯫ ꯑꯗ ꯂꯥꯛꯏꯕ ꯅꯦꯔꯦꯇꯤꯞ ꯈꯨꯗꯤꯡꯃꯛꯁꯤ ꯑꯥꯔꯝ ꯃꯨꯞꯃꯦꯟ, ꯈꯨꯠꯂꯥꯏ ꯄꯥꯏꯕ, ꯃꯄꯥꯡꯒꯜ ꯀꯟꯕ ꯀꯥꯡꯕꯨꯗꯨꯅ ꯍꯥꯏꯕꯗꯨꯗ ꯀꯣꯏꯁꯟ ꯇꯧꯕꯁꯨ ꯉꯝꯗꯦ꯫ ꯃꯈꯣꯏꯒꯤ ꯚꯣꯏꯁꯇꯨꯅ, ꯑꯥꯔꯝ ꯃꯨꯞꯃꯦꯟꯒꯤ ꯂꯤꯗꯔꯗꯨꯅ ꯍꯥꯏꯕ ꯚꯣꯏꯁꯇꯨꯅ ꯃꯌꯥꯝꯒꯤ ꯃꯨꯞꯃꯦꯟ ꯑꯣꯏꯅ ꯁꯥꯒꯠꯂꯛꯇꯅ, ꯑꯗꯨꯃꯥꯏꯅ ꯇꯧꯅ ꯇꯣꯉꯥꯟ ꯇꯣꯉꯥꯟꯕ ꯑꯥꯏꯗꯦꯟꯇꯤꯇꯤ ꯈꯔ, ꯀꯨꯀꯤꯒꯤ ꯑꯥꯏꯗꯦꯟꯇꯤꯇꯤ, ꯑꯗꯒꯤ ꯅꯥꯒꯥꯒꯤ ꯑꯥꯏꯗꯦꯟꯇꯤꯇꯤ, ꯑꯗ ꯀꯨꯀꯤꯒꯤꯗꯨ ꯑꯥꯏꯗꯦꯟꯇꯤꯇꯤꯗꯁꯨ ꯍꯧꯖꯤꯛ ꯑꯩꯈꯣꯏꯅ ꯁꯦꯡꯅ ꯎꯔꯦ, ꯊꯥꯗꯧꯁꯤꯡꯁꯨ ꯃꯈꯣꯏꯒꯤ ꯇꯣꯉꯥꯟꯕ ꯀꯨꯀꯤ ꯍꯥꯏꯕ ꯇ꯭ꯔꯥꯏꯕꯁꯤꯒꯤ ꯑꯥꯏꯗꯦꯟꯇꯤꯇꯤꯒ ꯃꯈꯣꯏꯒ ꯇꯣꯉꯥꯜꯂꯤ꯫ ꯊꯥꯡꯉꯩꯁꯦꯡꯕꯒꯤꯗꯤ ꯀꯨꯀꯤ ꯇ꯭ꯔꯥꯏꯕꯁꯤꯒꯤ ꯍꯤꯁꯇꯣꯔꯤꯀꯦꯜ ꯑꯩꯈꯣꯏꯅ ꯌꯦꯡꯉꯨꯔꯒꯗꯤ ꯀꯨꯀꯤ ꯇ꯭ꯔꯥꯏꯕꯁꯤ ꯑꯃꯠꯇ ꯂꯩꯔꯝꯕ ꯅꯠꯇꯦ꯫ There is no tribe called Kuki. ꯉꯁꯥꯏꯒꯤ ꯂꯥꯛꯄꯗ ꯃꯁꯤ ꯇꯣꯉꯥꯟ ꯇꯣꯉꯥꯟꯕ ꯂꯝꯗ ꯕ꯭ꯔꯤꯇꯤꯁꯁꯤꯡꯅ, ꯍꯥꯏꯗꯤ ꯁꯤꯃꯤꯂꯔ ꯑꯣꯏꯕ ꯒ꯭ꯔꯨꯞꯁꯦ ꯕꯔꯃꯥꯗ ꯂꯩꯕ, ꯑꯩꯈꯣꯏꯒꯤ ꯆꯤꯟ ꯁ꯭ꯇꯦꯠꯇ ꯂꯩꯕꯁꯤꯡꯁꯤꯅ ꯃꯣꯏꯅ ꯆꯤꯟ ꯀꯧꯏ꯫ ꯆꯤꯟ ꯍꯥꯏꯕ ꯇ꯭ꯔꯥꯏꯕꯁꯨ ꯂꯩꯕ ꯅꯠꯇꯦ꯫ ꯃꯁꯤ ꯌꯥꯝꯅ ꯀꯝꯄꯣꯖꯤꯠ ꯑꯣꯏꯕ, ꯇꯣꯉꯥꯟ ꯇꯣꯉꯥꯟꯕ ꯇ꯭ꯔꯥꯏꯕ ꯃꯌꯥꯝꯅ ꯁꯥꯗꯅ ꯂꯩꯕꯅꯤ꯫ ꯃꯗꯨꯕꯨ, ꯀꯔꯤ ꯍꯥꯏꯅꯤ, ꯈꯤꯇꯪ ꯕ꯭ꯔꯤꯇꯤꯁꯁꯤꯡꯅ ꯁꯤꯖꯤꯟꯅꯕꯗ ꯅꯨꯡꯉꯥꯏꯅꯕ ꯍꯥꯏꯅ ꯆꯤꯟ ꯍꯥꯏꯅ ꯍꯥꯏꯕꯅꯤ꯫ ꯑꯗꯣ ꯃꯅꯤꯄꯨꯔꯗꯅ ꯑꯃꯁꯨꯡ ꯀꯔꯤ ꯍꯥꯏꯅꯤ, ꯑꯁꯥꯝꯗꯅ ꯃꯁꯤ ꯀꯨꯀꯤ ꯍꯥꯏꯅ ꯍꯧꯖꯤꯛ ꯐꯖꯅ ꯋꯦꯜ ꯑꯦꯁꯇꯥꯕ꯭ꯂꯤꯁ ꯑꯣꯏꯈ꯭ꯔꯦ꯫ ꯑꯗ ꯁꯨꯃꯥꯏꯅ ꯇꯧꯅ ꯑꯩꯈꯣꯏꯒꯤ ꯁꯦꯟꯇ꯭ꯔꯤꯐꯨꯒꯦꯜ ꯐꯣꯔꯁ ꯑꯃ ꯂꯥꯛꯏꯁꯦ, ꯐꯤꯁꯤꯄꯤꯔꯁ ꯑꯣꯏꯔꯛꯏꯁꯦ, ꯁꯦꯄꯔꯦꯇꯤꯁꯀꯤ ꯃꯨꯚꯃꯦꯟ ꯂꯥꯛꯏꯁꯦ ꯀꯔꯤ ꯃꯔꯝꯒꯤꯅꯣ? ꯑꯗꯨꯁꯨ ꯑꯩꯈꯣꯏ ꯈꯔ ꯅꯩꯅꯁꯦ ꯍꯥꯏꯔꯤꯕ, is it justified or not? ꯑꯗ ꯃꯁꯤꯗ ꯑꯩꯈꯣꯏꯅ ꯄꯔꯁꯄꯦꯛꯇꯤꯞꯁꯦ, ꯑꯩꯈꯣꯏꯒꯤ ꯚꯦꯂꯤꯗ ꯂꯩꯕ ꯃꯩꯇꯩꯒꯤ ꯄꯔꯁꯄꯦꯛꯇꯤꯞꯅ ꯑꯃ, ꯆꯤꯡꯗ ꯂꯩꯔꯤꯕ ꯅꯥꯒꯥ ꯑꯃꯁꯨꯡ ꯀꯨꯀꯤꯒꯤ ꯃꯣꯏ ꯄꯔꯁꯄꯦꯛꯇꯤꯞꯁꯦ, ꯃꯈꯣꯏꯅ ꯏꯕ ꯖꯔꯅꯦꯜꯗ ꯐꯣꯡꯕ ꯑꯥꯔꯇꯤꯀꯜ ꯀꯔꯤ ꯀꯔꯥ ꯑꯩꯈꯣꯏꯅ ꯄꯥꯏ, ꯑꯗꯒꯤ ꯇꯤꯚꯤꯒꯤ ꯗꯤꯁꯀꯁꯟ ꯀꯔꯤ ꯀꯔꯥꯗ ꯑꯩꯈꯣꯏꯅ ꯄꯥꯏ꯫ ꯃꯈꯣꯏꯁꯨ they have lot of grievances꯫ ꯃꯈꯣꯏ ꯄꯔꯁꯄꯦꯛꯇꯤꯞꯇꯨꯗ ꯃꯣꯏ ꯒ꯭ꯔꯤꯚꯥꯟꯁꯦꯁꯇꯣ ꯑꯩꯈꯣꯏꯅ ꯆꯨꯝꯃꯤ ꯅꯠꯇ꯭ꯔꯒ ꯂꯥꯜꯂꯤ ꯍꯥꯏꯕꯒꯤ ꯋꯥ ꯅꯠꯇꯦ꯫ ꯈꯨꯗꯝ ꯑꯣꯏꯅ ꯍꯥꯏꯕꯗ ꯗꯤꯕꯂꯞꯃꯦꯟꯠꯀꯤ ꯃꯇꯥꯡꯗ ꯗꯤꯁꯄꯦꯔꯤꯇꯤ ꯂꯩꯔꯛꯄ, ꯑꯗꯒꯤ ꯁꯦꯀꯦꯟꯗ ꯔꯤꯁꯣꯔꯁ ꯑꯦꯂꯣꯀꯦꯁꯟ ꯇꯧꯔꯛꯄꯗ ꯃꯈꯣꯏ ꯒ꯭ꯔꯤꯚꯥꯟꯁꯁꯤ ꯚꯦꯂꯤꯗ ꯂꯣꯏꯅ ꯗꯤꯕꯂꯞꯃꯦꯟ ꯇꯧꯏ, ꯆꯤꯡꯗ ꯇꯧꯗꯦ꯫ ꯑꯗ ꯆꯤꯡꯗ ꯇꯧꯗꯕꯗꯤ ꯅꯠꯇꯦ, ꯑꯗꯨꯃꯛꯄꯨ ꯆꯤꯡꯒꯤ ꯗꯤꯕꯂꯞꯃꯦꯟ ꯍꯥꯏꯁꯤꯅ ꯏꯁ ꯃꯆ ꯃꯣꯔ ꯑꯦꯛꯁꯄꯦꯟꯁꯤꯞ, ꯑꯦꯔꯤꯌꯥꯁꯨ ꯌꯥꯝ ꯆꯥꯎꯕ, ꯑꯗꯨꯒ ꯆꯤꯡꯒꯤ ꯍꯦꯛ ꯀꯩꯅꯣ ꯇꯝꯄꯥꯛꯀ ꯌꯦꯡꯅꯔꯨꯔꯒꯗꯤ ꯑꯗꯨꯒꯤ ꯗꯤꯁꯄꯥꯔꯤꯇꯤꯗꯨꯗ ꯒ꯭ꯔꯤꯚꯥꯟꯁ ꯂꯩꯕ꯫ ꯍꯧꯖꯤꯛ ꯑꯅꯧꯕꯗ ꯂꯥꯛꯏꯕ ꯒ꯭ꯔꯤꯚꯥꯟꯁ ꯑꯍꯨꯝꯁꯨꯕꯅ ꯄꯣꯂꯤꯇꯤꯀꯦꯜ ꯔꯤꯄ꯭ꯔꯖꯦꯟꯇꯦꯁꯟ ꯁꯤꯒꯤ ꯏꯁꯨꯁꯤꯅꯤ꯫ ꯉꯁꯥꯏꯒꯤ ꯄꯋꯥꯔꯗ ꯂꯩꯕꯁꯤ ꯑꯩꯈꯣꯏꯒꯤ ꯁ꯭ꯇꯦꯠ ꯒꯚꯔꯟꯃꯦꯟꯠꯀꯤ ꯆꯤꯐ ꯃꯤꯅꯤꯁꯇꯔ ꯑꯣꯏꯕ, ꯀꯦꯕꯤꯅꯦꯠ ꯃꯤꯅꯤꯁꯇꯔ ꯑꯣꯏꯕꯁꯤ ꯃꯩꯇꯩꯅ ꯂꯣꯏꯅ ꯀꯟꯁꯦꯟꯇ꯭ꯔꯦꯠ ꯇꯧꯏ꯫ ꯑꯗꯨꯅ ꯁ꯭ꯇꯦꯠꯀꯤ ꯑꯣꯏꯕ ꯗꯤꯁꯤꯖꯟ ꯃꯦꯀꯤꯡꯗ ꯁ꯭ꯄꯦꯁꯤꯌꯦꯜꯂꯤ ꯀꯨꯀꯤꯁꯤꯡꯒꯤ ꯔꯤꯄ꯭ꯔꯖꯦꯟꯇꯦꯁꯟꯁꯤ ꯋꯥꯠꯂꯤꯅ ꯍꯥꯏꯔꯤꯕꯅꯤ꯫ ꯃꯁꯤ ꯂꯥꯟꯕ꯭ꯔꯥ ꯆꯨꯝꯕ꯭ꯔꯥ ꯍꯥꯏꯕꯗꯨꯗꯤ ꯑꯩꯈꯣꯏ ꯌꯦꯡ ꯇꯥꯔꯦ꯫ ꯑꯗꯣ MLA ꯃꯁꯤꯡꯗ ꯌꯦꯡꯉꯨꯔꯒꯗꯤ ꯀꯨꯀꯤꯒꯤ MLA 10 ꯂꯩ꯫ ꯑꯗꯨ ꯑꯣꯏꯕꯗꯤ cabinet minister including chief minister 12 ꯂꯩꯕꯗ ꯍꯧꯈꯤꯕ ꯍꯧꯖꯤꯛꯀꯤ ꯁꯔꯀꯥꯔꯁꯤꯗ ꯂꯩꯔꯤꯁꯦ ꯀꯨꯀꯤꯁꯤ ꯃꯤꯅꯤꯁꯇꯔ ꯑꯅꯤ ꯈꯛꯇꯅꯤ꯫ ꯑꯗꯨ ꯑꯩꯈꯣꯏꯅ ꯄꯔꯁꯦꯟꯇꯦꯖꯇꯨꯗ ꯌꯦꯡꯉꯒꯗꯤ ꯑꯅꯤꯗꯨꯗꯒꯤ ꯍꯦꯟꯐꯝꯁꯨ ꯊꯣꯛꯄ꯭ꯔꯥ ꯍꯥꯏꯅ ꯈꯜꯂꯤ꯫ ꯑꯗꯨꯅ ꯃꯈꯣꯏꯒꯤ ꯂꯩꯔꯤꯕ ꯒ꯭ꯔꯤꯚꯥꯟꯁꯦꯁ ꯃꯌꯥꯝꯁꯦ ꯑꯩꯈꯣꯏꯅ ꯑꯦꯗ꯭ꯔꯦꯁ ꯇꯧꯗꯕ ꯇꯥꯔꯒꯗꯤ, ꯍꯥꯏꯔꯤꯕ ꯃꯈꯣꯏꯒꯤ ꯇꯣꯉꯥꯟ ꯇꯥꯕ ꯁꯦꯄꯔꯦꯠ ꯑꯦꯗꯃꯤꯅꯤꯁꯇ꯭ꯔꯦꯁꯟꯒꯤ ꯃꯨꯚꯃꯦꯟꯁꯦ ꯑꯗꯨꯝ ꯆꯠꯊꯅꯔ ꯂꯩꯒꯅꯤ꯫ ꯀꯩꯅꯣ ꯍꯥꯏꯕꯗ, ꯁꯦꯄꯔꯦꯠ ꯑꯦꯗꯃꯤꯅꯤꯁꯇ꯭ꯔꯦꯁꯟ ꯂꯥꯛꯑꯒ ꯃꯈꯣꯏꯒꯤ ꯚꯤꯖꯟ ꯈꯔ ꯂꯩꯔꯤ꯫ ꯁꯦꯟꯇ꯭ꯔꯦꯜ ꯒꯣꯔꯃꯦꯟꯗꯒꯤ ꯂꯥꯛꯀꯗꯧꯔꯤꯕ ꯔꯤꯁꯣꯔꯁꯦꯁ ꯃꯌꯥꯝ, ꯐꯥꯏꯅꯥꯟꯁꯦꯁ ꯃꯌꯥꯝꯁꯦ ꯗꯥꯏꯔꯦꯛꯂꯤ ꯃꯣꯏꯗ ꯂꯥꯛꯀꯅꯤ꯫ ꯃꯗꯨꯅ ꯃꯈꯣꯏꯅ ꯁꯤꯖꯤꯟꯅꯕ ꯉꯝꯒꯅꯤ꯫ ꯍꯧꯖꯤꯛꯇꯤ ꯏꯝꯐꯥꯜꯁꯤꯗ ꯂꯩꯔꯤꯕ ꯒꯣꯔꯃꯦꯟ, ꯏꯝꯐꯥꯜꯗ ꯂꯩꯕꯁꯦ ꯃꯈꯣꯏꯅ ꯈꯜꯂꯤ, ꯀꯔꯤꯒꯨꯝꯕ ꯃꯇꯝꯗ ꯏꯚꯟ ꯋꯥꯍꯩꯐꯥꯎ ꯁꯤꯖꯤꯟꯅꯩ, ꯃꯩꯇꯩꯒꯤ ꯆꯤꯐ ꯃꯤꯅꯤꯁꯇꯔꯒ ꯍꯥꯏꯌꯦꯕ ꯍꯧꯈꯤꯕ ꯑꯣꯅꯔꯦꯕꯜ ꯆꯤꯐ ꯃꯤꯅꯤꯁꯇꯔꯁꯦ꯫ ꯑꯗꯨꯅ ꯃꯩꯇꯩ ꯁꯦꯟꯇ꯭ꯔꯤꯛ ꯑꯣꯏꯕ ꯑꯗꯨꯒꯨꯝꯕ ꯆꯤꯐ ꯃꯤꯅꯤꯁꯇꯔꯅꯤ꯫ ꯑꯩꯈꯣꯏ ꯅꯥꯒꯥꯒꯤ ꯆꯤꯐ ꯃꯤꯅꯤꯁꯇꯔ, ꯅꯥꯒꯥꯗꯤ ꯍꯥꯏꯗꯦ, ꯀꯨꯀꯤꯁꯤꯡꯅ ꯑꯩꯈꯣꯏ ꯀꯨꯀꯤꯒꯤ ꯆꯞ ꯃꯥꯟꯅꯅ ꯃꯃꯥꯡꯒꯤ ꯀꯣꯡꯒ꯭ꯔꯦꯁ ꯒꯚꯔꯟꯃꯦꯟꯠꯀꯤ ꯃꯇꯝꯗꯁꯨ ꯃꯔꯨꯑꯣꯏꯅ ꯅꯥꯒꯥ ꯀꯝꯃ꯭ꯌꯨꯅꯤꯇꯤꯗꯒꯤ ꯀꯣꯡꯒ꯭ꯔꯦꯁꯀꯤ ꯍꯥꯟꯅꯒꯤ ꯆꯤꯐ ꯃꯤꯅꯤꯁꯇꯔꯁꯨ ꯃꯩꯇꯩ ꯆꯤꯐ ꯃꯤꯅꯤꯁꯇꯔꯅ ꯀꯔꯤ ꯍꯥꯏꯅꯤ, ꯃꯈꯣꯏꯒꯤ ꯏꯂꯦꯛꯁꯟꯒꯤ ꯀꯃꯤꯁꯟꯒꯤ ꯍꯥꯏꯇꯥꯔꯦ, ꯆꯤꯐ ꯏꯂꯦꯛꯇꯣꯔꯦꯜ ꯑꯣꯐꯤꯁꯥꯔꯒꯤ ꯑꯣꯐꯤꯁꯇ ꯐꯥꯏꯜ ꯇꯧꯕ ꯑꯦꯐꯤꯗꯦꯕꯤꯠꯇꯣ, ꯃꯗꯨ ꯃꯣꯏ ꯑꯦꯗꯨꯀꯦꯁꯅꯦꯜ ꯀ꯭ꯋꯥꯂꯤꯐꯤꯀꯦꯁꯟꯁꯦ ꯀꯩꯅꯣ ꯍꯥꯏꯅ ꯑꯩ ꯈꯔ ꯁ꯭ꯀꯦꯟ ꯇꯧꯋꯦ ꯍꯥꯏꯔꯤꯕ꯫ ꯑꯗ ꯂꯥꯏꯕꯛ ꯊꯤꯕꯗꯤ ꯑꯩꯈꯣꯏꯒꯤ ꯁ꯭ꯀꯦꯟ ꯇꯧꯕꯁꯤꯗ MLA ꯑꯃꯗꯤ ꯀ꯭ꯂꯥꯁ 10 ꯐꯥꯎꯗ ꯇꯝꯃꯤ, ꯃꯩ ꯃꯃꯤꯡꯗꯤ ꯍꯥꯏꯔꯣꯏꯀꯣ꯫ ꯑꯗꯒꯤ ꯃꯤꯅꯤꯁꯇꯔ ꯑꯣꯏꯕ ꯑꯅꯤ ꯑꯃꯗꯤ ꯑꯩꯈꯣꯏ ꯀ꯭ꯂꯥꯁ 12 ꯈꯛꯇꯅꯦꯕ꯫ ꯑꯌꯥꯝꯕꯅ ꯀ꯭ꯂꯥꯁ 12, BA ꯐꯥꯎ ꯌꯧꯗꯕ MLA ꯐꯅ ꯌꯥꯝ ꯂꯩꯔꯤ ꯍꯥꯏꯔꯤꯕꯀꯣ꯫ ꯃꯃꯤꯡꯗꯤ ꯑꯩ ꯄꯟꯖꯔꯣꯏ, ꯃꯣꯏ ꯑꯦꯛꯁꯄꯣꯖ ꯇꯧꯋꯦ ꯍꯥꯏꯅꯤ ꯍꯥꯏꯔꯤꯕ꯫ ꯑꯗꯒꯤ ꯑꯌꯥꯝꯕꯅ BA ꯉꯥꯛꯇꯅꯤ, MA ꯑꯣꯏꯕ ꯈꯔ ꯌꯥꯎꯏ꯫ ꯑꯗꯨꯅ BA class 10 ꯈꯛꯇ ꯇꯝꯃꯛꯄ, 12ꯇꯪ ꯇꯝꯃꯛꯄ ꯃꯤꯗꯨꯒꯤ ꯃꯥꯒꯤ ꯑꯦꯗꯨꯀꯦꯁꯅꯦꯜ ꯀ꯭ꯋꯥꯂꯤꯐꯤꯀꯦꯁꯟꯗꯨꯅ ꯃꯅꯤꯄꯨꯔꯒꯤ ꯂꯩꯔꯤꯕ ꯀꯝꯄ꯭ꯂꯦꯛꯁ ꯁꯤꯆꯨꯋꯦꯁꯟ, ꯑꯗꯒꯤ ꯏꯀꯣꯅꯣꯃꯤꯛ ꯗꯤꯕꯂꯞꯃꯦꯟꯗ ꯃꯥꯅ ꯂꯩꯒꯗꯕ ꯅꯣꯂꯦꯖꯇꯣ ꯃꯗꯨ ꯂꯩꯇꯕꯅꯤꯅ, ꯁꯤꯒꯨꯝꯕ ꯏꯔꯥꯡ ꯑꯃ ꯊꯣꯛꯂꯛꯄꯗ ꯃꯈꯣꯏꯁꯤ ꯃꯇꯤꯛ ꯆꯥꯗꯦ ꯍꯥꯏꯅ ꯑꯩꯅ ꯑꯔꯣꯏꯕ ꯑꯣꯏꯅ ꯊꯝꯖꯒꯦ꯫